ꯑꯩ ꯃꯅꯤꯄꯨꯔꯒꯤ ꯃꯤꯌꯥꯝ ꯄꯨꯝꯅꯃꯛꯇ ꯑꯩ ꯈꯨꯔꯨꯝꯖꯔꯤ꯫ ꯑꯩ ꯍꯧꯖꯤꯛ ꯖꯦꯅꯤꯝꯁꯇ ꯑꯃꯗꯤ ꯑꯇꯩ ꯑꯇꯩ ꯍꯣꯁꯄꯤꯇꯥꯜꯗ ꯑꯅꯥꯕꯁꯤꯡ, ꯀꯣꯚꯤꯗꯅ ꯅꯥꯕꯁꯤꯡ ꯑꯗꯒꯤ ꯀꯣꯚꯤꯗ ꯂꯥꯌꯦꯡꯒꯗꯕ ꯃꯐꯝꯁꯤꯡ ꯈꯔ ꯌꯦꯡꯉꯒ ꯂꯥꯛꯆꯕꯅꯤ꯫ ꯑꯗꯨꯅ ꯑꯩꯁꯤ ꯋꯥꯈꯜꯗ ꯅꯨꯡꯉꯥꯏꯃꯟꯗꯕꯗꯒꯤ ꯑꯩ ꯃꯌꯥꯝꯗ ꯑꯄꯤꯜ ꯑꯃꯠꯇ ꯇꯧꯖꯒꯦ ꯍꯥꯏꯗꯅ ꯑꯩ ꯍꯦꯛ ꯍꯜꯂꯛꯄꯒ ꯌꯨꯝ ꯆꯪꯗꯨꯅ ꯑꯩ ꯁꯪꯒꯣꯏꯗ ꯐꯝꯃꯒ ꯃꯌꯥꯝꯗ ꯑꯩꯅ ꯑꯄꯤꯜꯁꯤ ꯇꯧꯖꯔꯤ꯫ ꯃꯗꯨꯗꯤ ꯉꯔꯥꯡ ꯅꯍꯥꯟꯗꯒꯤ ꯑꯩꯅ ꯆꯠꯂꯒ ꯍꯣꯁꯄꯤꯇꯥꯜꯁꯤꯡ ꯀꯔꯤ ꯀꯔꯤ ꯃꯌꯥꯝꯗ ꯊꯦꯡꯅꯔꯛꯄꯗ, ꯑꯣꯔ ꯀꯣꯚꯤꯗ ꯀꯦꯌꯔ ꯁꯦꯟꯇꯔꯁꯤꯡꯗꯒꯤ ꯄꯥꯎ ꯂꯧꯕ ꯑꯩꯈꯣꯏꯒꯤ ꯑꯦꯛꯁꯄꯔꯠ ꯀꯃꯤꯇꯤ ꯃꯌꯥꯝ ꯇꯧꯔꯒ ꯊꯦꯡꯅꯔꯛꯄ ꯃꯇꯝꯗ ꯑꯩꯉꯣꯟꯗ ꯌꯥꯝꯅ ꯅꯨꯡꯅꯥꯡꯕ, ꯌꯥꯝꯅ ꯅꯨꯡꯉꯥꯏꯇꯕ ꯄꯣꯠ ꯑꯃꯈꯛ ꯐꯥꯎꯏ꯫ ꯃꯗꯨꯗꯤ ꯃꯅꯤꯄꯨꯔꯒꯤ ꯄ꯭ꯔꯖꯥ ꯃꯤꯌꯥꯝꯅ ꯑꯩꯈꯣꯏ ꯁꯔꯀꯥꯔꯅ ꯂꯥꯎꯖꯔꯤꯕ, ꯍꯟꯖꯟ ꯍꯟꯖꯟꯅ ꯂꯥꯎꯖꯔꯤꯕ, ꯍꯥꯏꯖꯔꯤꯕ, ꯇꯧꯖꯔꯤꯕ ꯃꯌꯥꯝꯁꯤ ꯏꯇꯥ ꯇꯥꯕꯤꯗꯕꯗꯧꯅ, ꯍꯥꯏꯕꯗꯤ ꯀꯣꯚꯤꯗ ꯂꯥꯏꯅꯥꯁꯤ ꯃꯤꯑꯣꯏꯕꯒꯤ ꯄꯨꯟꯁꯤ ꯀꯌꯥ ꯑꯃ ꯃꯥꯡꯍꯟꯕ ꯉꯝꯕ, ꯃꯥꯡꯍꯜꯂꯤꯕ, ꯉꯁꯤ ꯉꯁꯤꯃꯛꯁꯨ ꯃꯤ 14-15 ꯃꯃꯜ ꯌꯥꯝꯂꯕ ꯄꯨꯟꯁꯤ ꯆꯠꯂꯦ꯫ ꯍꯥꯏꯔꯤꯕꯁꯤꯗꯒꯤ ꯀꯟꯕ ꯉꯝꯕ ꯎꯄꯥꯏꯁꯤ ꯃꯇꯝ ꯆꯥꯅ ꯂꯥꯌꯦꯡꯕ, ꯃꯇꯝ ꯆꯥꯅ ꯍꯤꯗꯥꯛ ꯆꯥꯕ, ꯃꯇꯝ ꯆꯥꯅ ꯍꯣꯠꯅꯍꯧꯕꯁꯤꯗꯅꯤ ꯍꯥꯏꯕꯁꯤ ꯍꯟꯖꯟ ꯍꯟꯖꯟꯅ ꯑꯩꯈꯣꯏ ꯃꯦꯗꯤꯌꯥꯗ, ꯄ꯭ꯔꯤꯟꯠ ꯃꯦꯗꯤꯌꯥꯗ, ꯏꯂꯦꯛꯇ꯭ꯔꯣꯅꯤꯛꯁ ꯃꯦꯗꯤꯌꯥꯗ ꯑꯣꯏꯔꯣ, ꯏꯁꯥꯒꯤ ꯑꯄꯤꯜꯗ ꯀꯌꯥ ꯀꯌꯥ ꯍꯥꯏꯖꯔꯦ꯫ ꯑꯗꯨꯕꯨ ꯃꯌꯥꯝꯅ ꯏꯟꯕꯤꯗꯕꯅ ꯇꯧꯕꯁꯦ ꯑꯩ ꯈꯤꯇꯪ ꯅꯨꯡꯉꯥꯏꯖꯗꯦ꯫ ꯃꯌꯥꯝꯗ ꯑꯩ ꯑꯃꯨꯛ ꯍꯟꯅ ꯑꯩ ꯑꯄꯤꯜ ꯇꯧꯖꯔꯤ ꯃꯗꯨꯗꯤ ꯍꯥꯏꯔꯤꯕ ꯀꯣꯚꯤꯗ ꯂꯥꯏꯅꯥ ꯑꯁꯤꯒꯤ ꯁꯤꯝꯇꯣꯝ, ꯁꯤꯒꯤ ꯂꯥꯏꯅꯥꯁꯤ ꯑꯣꯏꯔꯝꯕ ꯌꯥꯏꯅꯤ ꯍꯥꯏꯕ ꯁꯤꯝꯇꯣꯝ, ꯍꯛꯆꯥꯡ ꯏꯁꯥꯗ ꯈꯤꯇꯪ ꯐꯤꯚꯔ ꯂꯥꯛꯑꯕ, ꯍꯛꯆꯥꯡ ꯏꯁꯥꯗ ꯈꯤꯇꯪ ꯂꯣꯛ ꯊꯨꯡꯉꯛꯑꯕ, ꯏꯁꯥꯗ ꯀꯣꯛ ꯆꯤꯛꯂꯛꯑꯕ, ꯍꯥꯏꯔꯤꯕ ꯑꯦꯛꯁꯄꯔꯠꯁꯤꯡꯅ ꯍꯥꯏꯔꯤꯕ ꯁꯤꯝꯇꯣꯝ ꯈꯔꯁꯦ ꯂꯥꯛꯑꯒꯗꯤ ꯈꯨꯗꯛꯇ ꯑꯩꯈꯣꯏꯅ ꯄꯤꯖꯔꯤꯕ ꯁ꯭ꯇꯦꯠ ꯒꯣꯔꯃꯦꯟꯒꯤ ꯀꯟꯇ꯭ꯔꯣꯜ ꯁꯦꯟꯇꯔ ꯑꯅꯤ, ꯅꯝꯕꯔ ꯑꯅꯤ ꯄꯤꯔꯒ ꯂꯩꯔꯦ꯫ ꯏꯚꯟ ꯇꯉꯥꯏ ꯐꯗ꯭ꯔꯗꯤ ꯄꯨꯂꯤꯁꯀꯤ 112ꯗ ꯄꯥꯎ ꯄꯤꯕꯤꯔꯒ ꯂꯧꯕ ꯌꯥꯔꯦ꯫ ꯁꯤꯗ ꯅꯠꯇꯅ ꯉꯁꯤ ꯌꯨꯠꯀꯤ ꯑꯃꯁꯨ ꯀꯟꯇ꯭ꯔꯣꯜ ꯔꯨꯝꯁꯀꯤ ꯍꯦꯜꯞꯂꯥꯏꯟ ꯑꯃ ꯍꯥꯡꯗꯣꯛꯈ꯭ꯔꯦ꯫ ꯍꯦꯜꯊ ꯗꯤꯄꯥꯔꯠꯃꯦꯟꯒꯤ ꯍꯦꯜꯞꯂꯥꯏꯟ ꯂꯩꯔꯦ꯫ ꯃꯁꯤꯗꯩꯗ ꯃꯌꯥꯝꯅ ꯐꯣꯟ ꯇꯧꯕꯤꯔꯒ, ꯀꯧꯕꯤꯔꯒ, "ꯑꯩꯁꯦ ꯍꯛꯆꯥꯡ ꯅꯨꯡꯉꯥꯏꯇꯦ, ꯑꯩꯁꯦ ꯁꯨꯃꯥꯏꯅ ꯐꯤꯚꯔ ꯈꯔ ꯂꯩ, ꯑꯩꯁꯦ ꯁꯨꯃꯥꯏꯅ ꯇꯧꯒꯦ, ꯑꯩ ꯇꯦꯁ ꯇꯧꯊꯣꯛꯄꯤꯌꯨ, ꯅꯠꯇ꯭ꯔꯒꯅ ꯑꯩ ꯑꯗꯨ ꯇꯧꯒꯦꯅ" ꯇꯧꯕꯤꯔ ꯃꯇꯨꯡꯗ ꯇꯧꯔꯒꯗꯤ ꯉꯁꯤꯒꯤ ꯀꯦꯖꯨꯋꯦꯜꯇꯤ ꯊꯣꯛꯏꯕꯁꯦ ꯑꯩꯈꯣꯏ ꯈꯔꯈꯩ ꯀꯟꯕ ꯉꯝꯒꯅꯤ꯫ ꯑꯗꯨꯅ ꯃꯅꯤꯄꯨꯔꯒꯤ ꯄ꯭ꯔꯖꯥ ꯃꯤꯌꯥꯝꯗ ꯑꯩꯅ ꯍꯥꯏꯖꯔꯤꯁꯤ, ꯈꯤꯇꯪ ꯍꯛꯆꯥꯡꯗ ꯅꯨꯡꯉꯥꯏꯇꯕ, ꯀꯣꯚꯤꯗꯀꯤ ꯑꯣꯏꯔꯝꯕ ꯌꯥꯏꯅꯦ ꯍꯥꯏꯗꯅ ꯆꯤꯡꯅꯕ, ꯑꯣꯔ ꯃꯐꯝ ꯑꯃꯗ ꯆꯠꯂꯨꯔꯕ, ꯆꯤꯡꯅꯕ ꯃꯐꯝ ꯑꯃꯗ ꯆꯠꯂꯨꯔꯒ ꯍꯛꯆꯥꯡꯗ ꯈꯤꯇꯪ ꯅꯨꯡꯉꯥꯏꯇꯕ ꯐꯥꯎꯔꯛꯑꯒꯗꯤ, ꯆꯥꯟꯕꯤꯗꯨꯅ ꯇꯦꯁ ꯇꯧꯊꯣꯛꯄꯤꯌꯨ꯫ ꯍꯦꯛ ꯇꯦꯁ ꯇꯧꯕꯒ ꯃꯗꯨꯗ ꯗꯣꯛꯇꯔꯒꯤ ꯍꯤꯗꯥꯛ ꯆꯥꯔꯒ ꯀꯟꯇ꯭ꯔꯣꯜ ꯇꯧꯅꯕ ꯍꯣꯠꯅꯕꯤꯌꯨ꯫ ꯍꯧꯖꯤꯛ ꯑꯩꯅ ꯍꯣꯁꯄꯤꯇꯥꯜꯁꯤꯡꯗꯒꯤ, ꯗꯥꯛꯇꯔꯁꯤꯡꯗꯒꯤ ꯑꯌꯥꯝꯕ ꯐꯪꯉꯛꯏꯕ ꯔꯤꯄꯣꯔꯠ ꯑꯌꯥꯝꯕ ꯇꯧꯔꯛꯏꯕꯁꯤ, ꯃꯌꯨꯝ ꯃꯌꯨꯝꯗꯒꯤ, ꯂꯩꯕꯤꯔꯤꯕ ꯌꯨꯝ ꯌꯨꯝꯗꯒꯤ ꯑꯣꯛꯁꯤꯖꯦꯟ ꯗꯔꯀꯥꯔ ꯂꯩꯔꯀꯥꯟꯗ ꯍꯣꯁꯄꯤꯇꯥꯜꯗ ꯑꯦꯗꯃꯤꯁꯟꯒꯤ ꯊꯤꯔꯛꯄꯗꯧꯅ, ꯑꯣꯛꯁꯤꯖꯦꯟ ꯗꯔꯀꯥꯔ ꯂꯩꯔꯦ, ꯁꯣꯔ ꯍꯣꯟꯕ ꯋꯥꯔꯦ ꯍꯥꯏꯔꯀꯥꯟꯗ ꯍꯣꯁꯄꯤꯇꯥꯜꯗ ꯑꯦꯗꯃꯤꯠ ꯇꯧꯅꯅꯕ, ꯍꯣꯁꯄꯤꯇꯥꯜꯗ ꯄꯨꯈꯠꯅꯕ ꯑꯣꯏꯅ ꯇꯧꯔꯒ ꯂꯩꯔꯦ꯫ ꯃꯁꯤꯃꯇ ꯑꯃꯨꯛꯇ ꯈꯨꯗꯛꯇ ꯂꯦꯞꯄꯤꯌꯨ꯫ ꯀꯔꯤꯒꯨꯝꯕ ꯏꯁꯥꯗ, ꯑꯩ ꯑꯃꯨꯛ ꯍꯟꯅ ꯍꯥꯏꯖꯒꯦ, ꯃꯌꯥꯝꯗ ꯈꯨꯔꯨꯝꯃꯒ ꯍꯥꯏꯖꯒꯦ, ꯏꯁꯥꯗ ꯈꯤꯇꯪ ꯅꯨꯡꯉꯥꯏꯇꯕ, ꯈꯤꯇꯪ ꯃꯁꯤꯒꯤ ꯁꯤꯝꯇꯣꯝ ꯃꯆꯦꯠ ꯑꯃ, ꯂꯣꯛ ꯈꯨꯕ, ꯍꯛꯆꯥꯡ ꯐꯤꯚꯔ ꯁꯥꯒꯠꯄ, ꯑꯗꯨꯒ ꯀꯣꯛ ꯆꯤꯛꯄ ꯍꯥꯏꯕꯅꯆꯤꯡꯕ ꯍꯥꯏꯔꯤꯕ ꯑꯅꯤ ꯑꯍꯨꯝꯁꯦ, ꯁꯤ ꯅꯠꯇꯕ ꯗꯣꯛꯇꯔꯅ ꯍꯥꯟꯅꯗꯒꯤ ꯄꯤꯔꯒ ꯄ꯭ꯔꯦꯁꯀ꯭ꯔꯤꯞꯁꯟ ꯇꯧꯔꯒ ꯂꯩꯔꯦ꯫ ꯍꯥꯏꯔꯤꯕ ꯄꯣꯠꯁꯤꯡꯁꯦ ꯏꯁꯥꯗ ꯈꯤꯇꯪ ꯐꯤꯜ ꯇꯧꯔꯛꯄ ꯃꯇꯝꯗ ꯈꯨꯗꯛꯇ ꯗꯣꯛꯇꯔꯗ ꯆꯠꯂꯒ, ꯍꯣꯁꯄꯤꯇꯥꯜꯗ ꯆꯠꯂꯒ ꯇꯦꯁ ꯇꯧꯊꯣꯛꯄꯤꯔꯒ, ꯃꯗꯨꯒꯤ ꯇꯦꯁ ꯔꯤꯖꯜꯗꯨ ꯇꯧꯔ ꯃꯇꯨꯡꯗ ꯌꯨꯝꯗ ꯍꯣꯝ ꯑꯥꯏꯁꯣꯂꯦꯁꯟ ꯇꯧꯔꯁꯨ ꯍꯤꯗꯥꯛ ꯆꯥꯔꯒ ꯂꯩꯕꯤꯌꯨ꯫ ꯅꯠꯇꯗꯅ ꯑꯩꯈꯣꯏ ꯍꯛꯆꯥꯡꯁꯤ ꯈꯤꯇꯪ ꯅꯨꯡꯉꯥꯏꯇꯦꯅꯦ ꯍꯥꯏꯔꯒ ꯑꯗꯨꯝ ꯌꯨꯝꯗ ꯐꯝꯖꯤꯜꯂꯒ ꯂꯩꯔꯒ, ꯌꯨꯝꯗ ꯂꯩꯔꯀꯥꯟꯗ ꯍꯣꯔꯦꯟ ꯑꯅꯥꯕꯗꯨꯅ ꯍꯦꯟꯖꯜꯂꯛꯑꯀꯥꯟꯗ, ꯁꯣꯔ ꯍꯣꯟꯕ ꯋꯥꯔꯛꯑꯀꯥꯟꯗ ꯍꯣꯁꯄꯤꯇꯥꯜꯗ ꯗꯥꯛꯇꯔꯗ ꯕꯦꯗ ꯄꯤꯌꯨ, ꯑꯗꯒꯤ ꯍꯣꯁꯄꯤꯇꯥꯜꯗ ꯑꯦꯗꯃꯤꯠ ꯇꯧꯕꯤꯌꯨ, ꯑꯗꯨ ꯇꯧꯅ ꯇꯧꯕꯗꯨꯗꯤ ꯃꯗꯨꯗ ꯗꯥꯛꯇꯔꯁꯤꯡꯅꯁꯨ ꯃꯗꯨ ꯌꯥꯝꯅ ꯑꯋꯥꯕꯒꯤ ꯃꯁꯛ ꯑꯃ ꯑꯣꯏꯔꯦ꯫ ꯑꯗꯨꯅ ꯗꯣꯛꯇꯔꯁꯤꯡ ꯀꯔꯤ ꯀꯔꯤ ꯃꯌꯥꯝꯅꯁꯨ ꯍꯧꯖꯤꯛ ꯑꯩꯈꯣꯏꯒꯤ ꯈꯨꯠꯊꯥꯡꯗ ꯑꯩꯅ ꯃꯌꯥꯝꯒꯤ ꯃꯍꯨꯠ ꯁꯤꯜꯂꯒ ꯃꯌꯥꯝꯗ ꯑꯄꯤꯜ ꯇꯧꯖꯔꯤꯁꯤ, ꯍꯥꯏꯔꯤꯕ ꯂꯥꯏꯅꯥꯁꯤꯗꯒꯤ ꯂꯥꯏꯅ ꯂꯧꯕꯤꯒꯅꯨ ꯃꯌꯥꯝ꯫ ꯍꯥꯏꯔꯤꯕ ꯂꯥꯏꯅꯥ, ꯀꯣꯚꯤꯗ ꯍꯥꯏꯔꯤꯕ ꯂꯥꯏꯅꯥꯁꯤꯗꯒꯤ ꯂꯥꯏꯅ ꯂꯧꯕꯤꯒꯅꯨ꯫ ꯍꯟꯗꯛꯀꯤ ꯑꯅꯧꯕ ꯋꯦꯕꯇ, ꯁꯦꯀꯦꯟ ꯋꯦꯕ ꯍꯥꯏꯅ ꯈꯪꯅꯔꯤꯕꯁꯤꯗ ꯃꯤ 50, 100 ꯁꯨꯔꯛꯑꯕꯅꯤ ꯃꯃꯜ ꯌꯥꯝꯃꯕ ꯄꯨꯟꯁꯤ ꯃꯥꯡꯉꯛꯏꯁꯦ꯫ ꯑꯗꯨꯅ ꯃꯁꯦ ꯃꯇꯝ ꯆꯥꯅ, ꯑꯩꯅ ꯍꯟꯅ ꯍꯥꯏꯖꯕ ꯁꯨꯃꯥꯏꯅ, ꯃꯇꯝ ꯆꯥꯅ ꯈꯤꯇꯪ ꯍꯛꯆꯥꯡ ꯅꯨꯡꯉꯥꯏꯔꯛꯇꯕꯗ ꯇꯦꯁ ꯇꯧꯊꯣꯛꯄꯤꯕ, ꯍꯤꯗꯥꯛ ꯀꯥꯞꯊꯣꯛꯄꯤꯕ, ꯑꯗꯨꯒ ꯄꯣꯖꯤꯇꯤꯚ ꯑꯣꯏꯔꯝꯃꯦ ꯈꯜꯂꯒꯁꯨ ꯍꯣꯝ ꯑꯥꯏꯁꯣꯂꯦꯠ ꯐꯖꯅ ꯇꯧꯔꯒ ꯍꯤꯗꯥꯛ ꯆꯥꯔꯒ ꯊꯝꯃꯒꯗꯤ ꯂꯪꯁ ꯁꯣꯛꯆꯟꯗ꯭ꯔꯤꯉꯩ, ꯑꯇꯩ ꯑꯇꯩ ꯍꯛꯆꯥꯡꯒꯤ ꯄꯥꯔꯠ ꯁꯣꯛꯆꯟꯗ꯭ꯔꯤꯉꯩꯗ ꯂꯥꯌꯦꯡꯕ ꯂꯣꯏꯅ ꯉꯝꯃꯤ꯫ ꯁꯣꯛꯆꯜꯂꯕ ꯃꯇꯨꯡꯗ ꯉꯁꯥꯏꯒꯤ ꯑꯣꯛꯁꯤꯖꯦꯟ, ꯁꯣꯔ ꯍꯣꯟꯕ ꯌꯥꯗ꯭ꯔꯦꯅꯦ ꯍꯥꯏꯔꯀꯥꯟꯗ ꯗꯥꯛꯇꯔꯗ ꯑꯦꯗꯃꯤꯠ ꯇꯧꯅꯕ ꯇꯧꯔꯛꯄꯅꯗꯤ ꯗꯥꯛꯇꯔꯗꯁꯨ ꯋꯥꯔꯦ, ꯃꯃꯜ ꯌꯥꯝꯂꯕ ꯃꯤꯑꯣꯏꯕꯒꯤ ꯄꯨꯟꯁꯤꯕꯨꯁꯨ ꯀꯟꯕꯗ ꯑꯩꯈꯣꯏꯗ ꯑꯋꯥꯕ ꯑꯣꯏꯍꯜꯂꯦ꯫ ꯑꯗꯨꯅ ꯆꯥꯟꯕꯤꯗꯨꯅ ꯑꯩ ꯑꯃꯨꯛꯀ ꯍꯟꯅ ꯃꯌꯥꯝꯗ ꯈꯨꯠ ꯂꯣꯜꯂꯒ ꯍꯥꯏꯖꯔꯤ, ꯁꯤꯒꯤ ꯂꯥꯏꯅꯥꯁꯤꯗꯒꯤ ꯂꯥꯏꯅ ꯂꯧꯕꯤꯒꯅꯨ꯫ ꯃꯌꯥꯝ ꯄꯨꯝꯅꯃꯛ ꯑꯩꯈꯣꯏ ꯆꯞ ꯃꯥꯟꯅꯅ ꯂꯤꯡꯖꯦꯜ ꯃꯥꯟꯅꯔꯒ ꯊꯦꯡꯅꯕ ꯉꯝꯒꯅꯤ꯫ ꯑꯩ ꯑꯃ ꯄꯣꯖꯤꯇꯤꯚ ꯑꯣꯏ ꯍꯥꯏꯔꯒꯗꯤ ꯃꯄꯥꯟ ꯊꯣꯛꯄꯤꯒꯅꯨ꯫ ꯑꯩ ꯑꯃ ꯀꯩꯅꯣꯝꯃ ꯆꯤꯡꯅꯕ ꯂꯩꯔꯦ ꯍꯥꯏꯔꯒꯗꯤ ꯃꯤ ꯎꯅꯕꯤꯒꯅꯨ꯫ ꯑꯗꯨ ꯅꯠꯇꯦ, ꯑꯩꯈꯣꯏꯒꯤꯁꯤ ꯏꯊꯧ ꯊꯧꯑꯣꯏꯅꯗꯕ, ꯋꯥ ꯑꯃꯅ ꯑꯃꯅ ꯉꯥꯡꯕ ꯏꯇꯥꯟ ꯇꯥꯟꯅꯗꯕꯗꯧꯅ ꯇꯧꯕꯒꯨꯝꯕꯒꯤ ꯃꯃꯤ ꯇꯥꯏ꯫ ꯑꯗꯨꯅ ꯃꯁꯤ, ꯁꯤꯒꯤ ꯂꯥꯏꯅꯥꯁꯤꯗꯒꯤ ꯑꯩꯈꯣꯏ ꯊꯦꯡꯅꯅꯕ ꯑꯩꯈꯣꯏ ꯁꯔꯀꯥꯔꯒꯤ ꯃꯥꯏꯀꯩꯗꯒꯤꯗꯤ ꯃꯌꯥꯝꯅ ꯍꯦꯟꯅ ꯈꯪꯕꯤꯔꯤꯗꯨꯉꯥꯏ ꯍꯟꯗꯛ ꯁꯗꯟꯂꯤ ꯑꯣꯛꯁꯤꯖꯦꯟꯒꯤ, ꯁꯤꯖ ꯍꯣꯁꯄꯤꯇꯥꯜꯒꯤ ꯑꯣꯛꯁꯤꯖꯦꯟ ꯄ꯭ꯂꯥꯟ ꯕ꯭ꯔꯦꯛꯗꯥꯎꯟ ꯇꯧꯔꯛꯇꯅ ꯑꯩꯈꯣꯏ ꯃꯌꯥꯝ ꯀꯃꯥꯏꯅ ꯇꯧꯔꯒ ꯀꯟꯒꯗꯒꯦ ꯇꯧꯕ ꯌꯥꯔꯣꯏꯅ ꯑꯩꯈꯣꯏ ꯑꯁꯥꯝ ꯒꯣꯔꯃꯦꯟꯗ, ꯅꯥꯒꯥꯂꯦꯟ ꯒꯣꯔꯃꯦꯟꯗ ꯃꯊꯪ ꯃꯊꯪ ꯀꯣꯏꯆꯦꯟ ꯆꯦꯟꯗꯅ ꯑꯍꯤꯡ ꯇꯨꯝꯗ ꯍꯣꯠꯅꯗꯅ ꯑꯩꯈꯣꯏ ꯀꯟꯁꯦꯟꯇ꯭ꯔꯦꯇꯔ ꯃꯄꯥꯟꯗꯒꯤ ꯏꯌꯥꯔꯂꯤꯐ ꯇꯧꯔꯛꯇꯅ ꯉꯁꯤꯁꯨ 60 ꯑꯃ ꯂꯥꯛꯈ꯭ꯔꯦ, ꯉꯔꯥꯡ 60 ꯑꯃ ꯂꯥꯛꯏ, ꯅꯍꯥꯟꯒꯤ ꯍꯥꯟꯅꯒꯤ ꯂꯥꯛꯈꯤꯕ 150 ꯌꯦꯟꯊꯣꯛꯇꯅ, ꯑꯗꯒꯤ ꯀꯩꯅꯣ, ꯑꯣꯛꯁꯤꯖꯦꯟ ꯁꯤꯂꯤꯟꯗꯔ ꯕꯁꯇ ꯐꯥꯎꯕ ꯒꯨꯍꯥꯇꯤꯗꯒꯤ ꯄꯨꯍꯜꯂꯛꯇꯅ ꯑꯩꯈꯣꯏ ꯃꯦꯛꯁꯤꯃꯝ ꯂꯦꯚꯦꯜꯗ ꯄ꯭ꯔꯖꯥꯒꯤ ꯋꯥꯠꯇꯅꯕ, ꯄ꯭ꯔꯖꯥꯒꯤ ꯑꯁꯣꯏ ꯑꯉꯥꯝ ꯌꯥꯎꯗꯅꯕ ꯑꯩꯈꯣꯏ ꯍꯤꯗꯥꯛ ꯔꯦꯝꯗꯦꯁꯤꯕꯤꯔ ꯑꯩꯈꯣꯏ ꯍꯥꯟꯅ 1000ꯒꯤ ꯃꯊꯛꯇ ꯂꯩꯔꯒ ꯊꯝꯃꯤ, ꯍꯧꯖꯤꯛ ꯑꯅꯗꯔ 2000 ꯑꯃ ꯏꯟꯗꯤꯌꯥ ꯒꯣꯔꯃꯦꯟꯒꯤ ꯄꯤꯔꯛꯑꯦ, ꯑꯩꯈꯣꯏ ꯄꯩꯁꯥ ꯄꯦꯃꯦꯟ ꯇꯧꯈ꯭ꯔꯦ꯫ ꯍꯤꯗꯥꯛ ꯀꯥꯞꯊꯣꯛꯅꯕꯒꯤꯗꯃꯛꯇ ꯑꯩꯈꯣꯏ ꯂꯥꯈ 3ꯒꯤ, ꯀꯩꯅꯣꯒꯤ, ꯄꯣꯄꯨꯂꯦꯁꯟ 3 ꯂꯥꯛꯁꯀꯤ ꯑꯩꯈꯣꯏ 12 ꯀ꯭ꯔꯣꯔ ꯑꯩꯈꯣꯏ ꯁꯦꯡꯁꯟ ꯇꯧꯔꯒ ꯇꯧꯈ꯭ꯔꯦ꯫ ꯁꯨꯃꯥꯏꯅ ꯃꯌꯥꯝꯒꯤ ꯂꯩꯔꯤꯕꯁꯤꯗ ꯋꯥꯠꯇꯅꯕ ꯑꯉꯝꯕ ꯊꯥꯛꯇ ꯑꯩꯈꯣꯏ ꯂꯩꯖꯔꯤꯕ ꯃꯦꯟ ꯄꯥꯋꯔ, ꯂꯩꯖꯔꯤꯕ ꯀꯩꯅꯣ ꯈꯔꯁꯤꯅ ꯑꯩꯈꯣꯏ ꯀꯟꯅ ꯍꯣꯠꯅꯖꯔꯤ꯫ ꯑꯗꯨꯅ ꯃꯌꯥꯝꯅ ꯃꯁꯤꯗꯒꯤ ꯀꯟꯕ ꯍꯥꯏꯕꯁꯤ ꯃꯌꯥꯝꯒꯤ ꯑꯣꯏꯕ ꯁꯄꯣꯔꯠ ꯅꯠꯇ꯭ꯔꯒꯗꯤ ꯑꯩꯈꯣꯏ ꯒꯣꯔꯃꯦꯟꯗ ꯋꯥꯅ ꯊꯣꯛꯀꯅꯤ꯫ ꯃꯔꯝꯗꯤ ꯃꯇꯝ ꯆꯥꯅ ꯗꯣꯛꯇꯔꯗ ꯄꯥꯎ ꯄꯤꯕꯤꯗ꯭ꯔꯒꯗꯤ ꯍꯌꯦꯡ ꯑꯣꯛꯁꯤꯖꯦꯟ ꯗꯔꯀꯥꯔ ꯂꯩꯔꯦ ꯀꯥꯟꯗ ꯍꯣꯁꯄꯤꯇꯥꯜꯗ ꯑꯦꯗꯃꯤꯠ ꯇꯧꯅꯕ ꯇꯧꯕꯤꯕ, ꯑꯗꯨꯒ ꯗꯥꯛꯇꯔꯗ ꯄꯥꯎ ꯄꯤꯕꯒꯤ ꯊꯕꯛꯁꯤ ꯑꯩꯈꯣꯏ ꯈꯨꯗꯛꯇꯒꯤ ꯂꯦꯞꯁꯤ꯫ ꯈꯤꯇꯪ ꯍꯛꯆꯥꯡ ꯅꯨꯡꯉꯥꯏꯔꯛꯇꯕꯗ ꯉꯁꯥꯏ ꯍꯥꯏꯔꯤꯕ ꯈꯤꯇꯪ ꯍꯛꯆꯥꯡ ꯅꯨꯡꯉꯥꯏꯔꯛꯇꯕꯗ, ꯀꯣꯛ ꯈꯔ ꯆꯤꯛꯂꯛꯄ, ꯐꯤꯚꯔ ꯈꯔ ꯇꯧꯔꯛꯄ, ꯅꯠꯇ꯭ꯔꯒꯅ ꯂꯣꯛ ꯈꯔ ꯈꯨꯔꯛꯄ ꯃꯇꯝꯁꯤꯗ ꯑꯩꯈꯣꯏ ꯀꯟꯇ꯭ꯔꯣꯜ ꯔꯨꯝꯗ ꯂꯩꯔꯤꯕ ꯅꯝꯕꯔꯁꯤꯡ, ꯄꯨꯂꯤꯁꯀꯤ ꯅꯝꯕꯔꯁꯤꯡ, ꯍꯣꯁꯄꯤꯇꯥꯜꯒꯤ ꯅꯝꯕꯔꯁꯤꯡꯗ ꯀꯣꯜ ꯇꯧꯕꯤꯔꯀꯥꯟꯗ ꯏꯁꯥ ꯇꯦꯁ ꯇꯧꯊꯣꯛꯄꯤꯌꯨ꯫ ꯏꯁꯥ ꯇꯦꯁ ꯇꯧꯔꯕ ꯃꯇꯨꯡꯗ ꯀꯔꯤꯒꯨꯝꯕ ꯄꯣꯖꯤꯇꯤꯚ ꯑꯣꯏꯔꯝꯃꯒꯗꯤ ꯍꯣꯝ ꯑꯥꯏꯁꯣꯂꯦꯁꯟ ꯌꯥꯔꯒ ꯌꯥꯔꯦ, ꯍꯣꯝ ꯑꯥꯏꯁꯣꯂꯦꯁꯟ ꯌꯥꯗꯕ ꯖꯒꯥ ꯑꯣꯏꯔꯒꯅ ꯑꯩꯈꯣꯏ ꯀꯣꯚꯤꯗ ꯀꯦꯌꯔ ꯁꯦꯟꯇꯔ ꯍꯥꯡꯉꯒ ꯊꯝꯈ꯭ꯔꯦ꯫ ꯑꯩꯈꯣꯏ ꯀꯣꯚꯤꯗ ꯀꯦꯌꯔ ꯁꯦꯟꯇꯔ ꯂꯝꯕꯣꯏ ꯈꯣꯡꯅꯥꯡꯈꯣꯡꯗ ꯐꯃꯨꯡ 600ꯀꯤ ꯑꯃ, ꯑꯗꯒꯤ ꯀꯩꯅꯣꯗ NSUꯗ ꯐꯃꯨꯡ 200ꯒꯤ ꯑꯃ, ꯑꯗꯒꯤ ꯕꯥꯜ ꯚꯕꯟꯗ ꯐꯃꯨꯡ 250ꯒꯤ ꯑꯃ, ꯑꯗꯒꯤ ꯍꯧꯖꯤꯛ ꯗꯤꯁꯇ꯭ꯔꯤꯛ ꯗꯤꯁꯇ꯭ꯔꯤꯛꯇ ꯐꯃꯨꯡ 100, 200, 100, 200 ꯊꯝꯃꯀꯥꯟꯗ ꯗꯣꯛꯇꯔꯁꯤꯡ ꯂꯣꯏꯅ ꯑꯦꯁꯥꯏꯟ ꯇꯧꯔ ꯇꯧꯔꯒ, ꯅꯔꯁꯁꯤꯡ ꯑꯦꯁꯥꯏꯟ ꯇꯧꯔ ꯇꯧꯔꯒ ꯃꯤꯅꯤ ꯍꯣꯁꯄꯤꯇꯥꯜꯒꯤ ꯇꯥꯏꯞꯇ ꯑꯩꯈꯣꯏ ꯐꯪꯁꯟ ꯂꯣꯏꯅ ꯇꯧꯍꯜꯂꯤ꯫ ꯍꯧꯖꯤꯛꯁꯨ ICUꯒꯤ ꯐꯃꯨꯡ ꯕꯦꯗ ꯍꯦꯟꯒꯠꯅꯅꯕ ꯉꯁꯤ ꯍꯧꯖꯤꯛ ꯆꯠꯂꯨꯁꯤ, ꯖꯦꯅꯤꯝꯁꯇ ICU ꯕꯦꯗ ꯍꯥꯟꯅ 10 ꯂꯩꯕꯗꯣ ꯉꯁꯤ 10 ꯑꯃꯒ, ꯉꯁꯤꯗꯒꯤ 10 ꯑꯃꯒ ꯇꯧꯔꯒ ꯍꯌꯦꯡ ꯍꯪꯆꯤꯠꯇꯩꯗꯤ ꯑꯅꯥꯕ 20 ꯂꯥꯌꯦꯡꯕ ꯉꯝꯗꯣꯔꯤꯅꯤ꯫ ꯑꯗꯒꯤ ꯑꯅꯧꯕ ꯄ꯭ꯔꯥꯏꯚꯦꯠ ꯍꯣꯁꯄꯤꯇꯥꯜ ꯍꯧꯖꯤꯛ ꯑꯃ ꯌꯦꯡꯉꯨꯔꯤꯗꯨ ICUꯒꯤ ꯃꯐꯝ 18, ICU ꯕꯦꯗ 18 ꯂꯩꯕ ꯌꯥꯗꯣꯏꯅꯤ꯫ ꯑꯗꯨꯅ ꯁꯨꯃꯥꯏꯅ ꯇꯧꯗꯅ ꯑꯩꯈꯣꯏꯒꯤ ꯁꯥꯏꯠꯇꯒꯤ ꯄ꯭ꯔꯥꯏꯚꯦꯠ, ꯒꯣꯔꯃꯦꯟ ꯑꯄꯨꯟꯕ ꯄꯨꯟꯁꯤꯜ ꯂꯩꯔꯀꯥꯟꯗ ꯃꯌꯥꯝꯒꯤ ꯉꯝꯅꯅꯕ ꯍꯣꯠꯅꯖꯔꯤ꯫ ꯑꯗꯨꯅ ꯃꯌꯥꯝꯒꯤ ꯁꯄꯣꯔꯠ ꯅꯠꯇꯅ ꯎꯄꯥꯏ ꯂꯩꯔꯣꯏ꯫ ꯃꯌꯥꯝꯒꯤ ꯁꯍꯖꯣꯛ ꯄꯤꯕꯤꯌꯨ꯫ ꯑꯗꯨꯅ ꯍꯦꯛ ꯍꯧꯔꯛꯄ ꯑꯍꯥꯟꯕꯒꯤ ꯁꯤꯝꯇꯣꯝ ꯃꯆꯦꯠ ꯑꯃ ꯂꯥꯛꯄ ꯀꯥꯟꯗ ꯗꯣꯛꯇꯔ ꯇꯥꯟꯅꯕꯤꯕ, ꯇꯦꯁ ꯇꯧꯊꯣꯛꯄꯤꯕ, ꯃꯁꯤ ꯇꯧꯕꯤꯌꯨ ꯍꯥꯏꯕ ꯋꯥꯐꯝꯁꯦ ꯑꯩ ꯍꯟꯅ ꯍꯟꯅ ꯃꯌꯥꯝ ꯃꯐꯝꯗ ꯑꯩ ꯈꯨꯔꯨꯝꯃꯒ ꯍꯥꯏꯖꯔꯤ꯫